ꯑꯩꯈꯣꯏꯒꯤ ꯚꯣꯇꯔꯁꯤꯡꯗ ꯑꯩꯈꯣꯏꯒꯤ ꯃꯅꯤꯄꯨꯔꯒꯤ ꯃꯤꯌꯥꯝꯗ ꯄꯤꯅꯤꯡꯕ ꯄꯥꯎꯖꯦꯜ ꯂꯩꯔꯒꯗꯤ ꯑꯣꯖꯥꯅ ꯂꯣꯏꯁꯤꯜꯂꯛꯄꯁꯤꯗ ꯑꯗꯨꯝꯇꯪ ꯊꯝꯕꯤꯌꯨ ꯚꯣꯇꯔꯁꯤꯡꯗ ꯑꯣꯖꯥꯅ ꯚꯣꯇꯔꯁꯤꯡꯗ ꯃꯁꯤ ꯑꯩ ꯉꯝꯃꯜꯂꯤ ꯉꯁꯤ ꯁꯤꯖꯧ ꯄꯥꯏꯕ ꯃꯤꯌꯥꯝꯁꯦ ꯁꯤꯖꯧ ꯄꯥꯏꯕꯒꯤ ꯂꯤꯂꯥꯁꯤ ꯈꯔ ꯎꯅꯤꯡꯉꯤ ꯑꯩ ꯇꯥꯛꯊꯣꯛ ꯍꯩꯔꯣꯏ ꯑꯩ ꯄꯨꯟꯁꯤ ꯑꯃ ꯅꯛꯂꯀꯥꯟꯗ ꯍꯌꯦꯡꯁꯤ ꯚꯣꯠꯅꯦ ꯍꯥꯏꯔ ꯀꯥꯟꯗ ꯍꯥꯏꯅꯤꯡꯉꯤ ꯃꯁꯤ ꯍꯥꯏꯅꯤꯡꯗꯦ ꯄꯩꯁꯥꯒꯤ ꯂꯤꯂꯥꯁꯤ ꯈꯔ ꯁꯥꯟꯅꯩꯁꯤꯔꯣ ꯄꯥꯏꯔꯤꯃꯤꯅ ꯄꯥꯏꯗꯕꯅꯤꯅ ꯄꯥꯏꯗ꯭ꯔꯦ ꯁꯤꯖꯤꯟꯅꯕ ꯄꯩꯁꯥꯁꯦ ꯀꯥꯏ ꯁꯤꯖꯤꯟꯅꯕ ꯍꯧꯖꯤꯛꯁꯤ ꯁꯣꯁꯤꯌꯦꯜ ꯃꯤडियाꯁꯤꯗꯅꯦ ꯑꯣꯖꯥꯒꯤ ꯚꯤꯗꯤꯑꯣꯁꯤ ꯑꯃ ꯊꯥꯒꯠꯂꯛꯄ ꯀꯥꯟꯗ ꯃꯤꯑꯣꯏ ꯂꯥꯛ ꯀꯌꯥꯅ ꯁꯞꯄꯣꯔꯠ ꯇꯧꯔꯛꯑꯦꯕ ꯑꯣꯖꯥꯗ ꯃꯁꯤꯒꯤ ꯂꯥꯛ ꯚ꯭ꯌꯨꯋꯔꯁ ꯂꯥꯛ ꯁꯞꯄꯣꯔꯠ ꯇꯧꯔꯤꯕꯁꯤꯡꯁꯤꯗ ꯑꯣꯖꯥꯅ ꯄꯤꯅꯤꯡꯕ ꯃꯦꯁꯦꯖ ꯑꯣꯖꯥꯅ ꯀꯔꯤ ꯃꯈꯣꯏꯗ ꯀꯔꯤ ꯍꯥꯏꯅꯤꯡꯉꯤ ꯃꯁꯤ ꯃꯣꯏꯅ ꯁꯣꯁꯤꯌꯦꯜ ꯃꯤडियाꯁꯤꯗ ꯑꯣꯖꯥꯅ ꯇꯧꯔ ꯂꯩꯔꯦ ꯃꯈꯣꯏꯅ ꯑꯐꯕ ꯋꯥꯈꯜ ꯈꯜꯂꯝꯂꯒ ꯑꯆꯨꯝꯕ ꯇꯧꯃꯤꯟꯅꯁꯤ ꯍꯥꯏꯅ ꯊꯣꯛꯑꯒ ꯚꯣꯠ ꯄꯤꯔꯒꯗꯤ ꯐꯩ ꯑꯗꯨꯒ ꯉꯥꯛ ꯇꯧꯁꯤꯟꯅꯕ ꯃꯤꯌꯥꯝ ꯃꯥꯡꯗ ꯍꯦꯛꯇ ꯁꯞꯄꯣꯔꯠ ꯇꯧꯁꯤꯟꯅꯕ ꯁꯥꯔꯒ ꯃꯤꯆꯪ ꯇꯧꯔꯝꯃꯒ ꯑꯩꯕꯨ ꯑꯄꯪꯕ ꯁꯤꯉꯥꯏꯒꯤ ꯇꯧꯕ ꯑꯣꯏꯔꯒꯗꯤ ꯑꯩ ꯈꯪꯗꯦ ꯑꯗꯨꯅ ꯑꯩ ꯃꯗꯨꯁꯨ ꯃꯣꯏꯕꯨ ꯑꯩ ꯅꯨꯡꯁꯤꯕꯤ ꯑꯩꯅ ꯃꯈꯣꯏꯕꯨ ꯇꯥꯊꯤꯅ ꯇꯧꯅꯤꯡꯗꯦ ꯑꯆꯨꯝꯕꯁꯨ ꯑꯣꯏꯔꯝꯖꯅꯨ ꯐꯠꯇꯕꯁꯨ ꯇꯧꯔꯝꯖꯅꯨ ꯑꯗꯨ ꯑꯩꯅ ꯇꯧꯔꯨꯕꯅ ꯑꯩꯅ ꯐꯪꯖꯅꯤ ꯊꯥꯒꯠꯆꯔꯤ ꯑꯣꯖꯥꯅ ꯉꯁꯤ ꯑꯩꯈꯣꯏꯒꯤ ꯑꯈꯟꯅꯕ ꯊꯧꯔꯝ election ꯁ꯭ꯄꯦꯁꯤꯌꯦꯜꯗ ꯃꯇꯝ ꯑꯆꯤꯟꯕ ꯀꯌꯥ ꯀꯥꯏꯊꯣꯛꯄꯤꯗꯨꯅ ꯑꯩꯈꯣꯏ ꯅꯣꯔꯤꯁ ꯋꯤꯟꯗꯣꯒꯤ ꯊꯧꯔꯝ ꯑꯁꯤ ꯃꯄꯨꯡ ꯐꯥꯍꯟꯕꯤꯒꯤꯗꯃꯛꯇ ꯑꯃꯨꯛ ꯍꯟꯅ ꯊꯥꯒꯠꯄ ꯐꯣꯡꯗꯣꯛꯆꯔꯤ ꯃꯌꯥꯝ ꯐꯣꯡꯗꯣꯛꯆꯔꯤ viewers once again it's me Mukram Perwin signing off